ꯑꯗꯣ ꯑꯗꯨ ꯂꯧꯊꯣꯛꯑ ꯑꯃꯨꯛ ꯌꯦꯡꯒꯦꯅ ꯂꯧꯊꯣꯛꯑꯕꯅꯦ꯫ ꯑꯗꯣ ꯈꯪꯗꯦ, ꯃꯁꯤ ꯃꯥꯒꯤ ꯂꯩꯔꯤꯕ ꯍꯧꯖꯤꯛ ꯐꯤꯕꯝꯁꯤꯗꯗꯤ ꯑꯣꯏꯕꯨ ꯑꯣꯏꯗꯧ ꯃꯥꯟꯁꯤꯜꯂꯛꯇ꯭ꯔꯦ꯫ ꯁꯨꯂꯥꯁꯨ ꯃꯁꯥꯁꯦ ꯃꯥꯏꯕ ꯑꯍꯥꯎ ꯆꯥꯗꯕꯗꯒꯤ ꯄꯠꯊꯔꯦ꯫ ꯇꯔꯨ ꯇꯔꯨ ꯌꯦꯡꯉꯦ꯫ ꯑꯁ, ꯇꯜꯂꯦ꯫ ꯌꯥꯝ ꯍꯥꯏꯖꯤꯜꯂꯛꯀꯅꯣꯕ꯫ ꯇꯨ, ꯁꯤꯂꯥ ꯀꯥꯏ ꯆꯠꯈ꯭ꯔꯦ? ꯀꯣꯏꯊꯤ ꯊꯤꯔꯦ꯫ ꯉꯁꯤ ꯅꯨꯃꯤꯠ ꯅꯤꯅꯤ ꯍꯨꯝꯅꯤꯁꯦ ꯑꯩ ꯄꯣꯠ ꯆꯩꯒꯤ ꯑꯞꯗꯦꯠ ꯑꯝꯇ ꯇꯧꯔꯛꯇ꯭ꯔꯕꯅꯤ꯫ ꯄꯣꯠ ꯆꯩ ꯀꯩꯅꯣꯒꯤꯁꯨ ꯚꯤꯗꯤꯑꯣ ꯑꯝꯇ ꯅꯝꯗꯕ꯫ ꯑꯗ ꯈꯔ ꯕꯤꯠ ꯇꯦꯛꯄ ꯈꯔꯁꯨ ꯌꯥꯎꯋꯦꯕꯀꯣ ꯄꯣꯠ ꯆꯩꯒꯤꯗ꯫ ꯑꯗꯨꯗꯒꯤ ꯑꯩꯁꯦ ꯅꯝꯁꯤꯔꯥ ꯅꯝꯃꯣꯏꯁꯤꯔꯥ ꯉꯁꯤꯁꯨ ꯁꯨꯝ ꯈꯜꯂꯝꯕꯅꯦ꯫ ꯑꯗꯨꯗ ꯑꯩꯅ ꯑꯁ ꯑꯩꯒꯤ ꯀꯩꯅꯣꯁꯦ ꯁꯤꯗ ꯑꯩꯅ ꯅꯨꯡꯉꯥꯏꯇ꯭ꯔꯤꯁꯦ ꯁꯤ ꯀꯩꯅꯣ ꯑꯗꯨ ꯎꯠꯀꯦꯅ ꯅꯝꯗꯤ ꯅꯝꯃꯦ꯫ ꯑꯗꯣ ꯁꯤ ꯌꯦꯡꯍꯟꯖꯔꯛꯀꯦ ꯃꯌꯥꯝꯗ ꯀꯔꯤ ꯀꯔꯤꯅꯣ ꯍꯥꯏꯕꯗꯣ, ꯑꯩꯅ ꯕꯤꯠ ꯇꯦꯛꯑꯦ ꯍꯥꯏꯁꯦ ꯀꯔꯤꯒꯤꯅꯣ ꯍꯥꯏꯗꯣ ꯌꯦꯡꯍꯟꯖꯔꯛꯀꯦ꯫ ꯇꯨ, ꯅꯝꯕꯔ 1, ꯁꯤ ꯀꯩꯅꯣꯁꯦ, ꯇꯦꯡꯅꯧ ꯃꯥꯟꯕꯤꯁꯦ ꯃꯄꯥꯟꯒ ꯂꯥꯛꯅꯕ ꯄꯣꯝꯕꯒ ꯍꯧꯔꯛꯑꯦꯅ ꯍꯔꯥꯎꯔꯨꯔꯕꯅꯦꯕꯀꯣ꯫ ꯁꯤꯒꯤ ꯈꯔ ꯀꯩꯅꯣꯗꯣ ꯈꯨꯏꯔꯤꯁꯤꯕꯨꯗꯤ ꯀꯩꯅꯣꯅꯦꯕ, ꯅꯨꯡꯁꯥ ꯁꯥꯕꯒꯤ꯫ ꯇꯨ, ꯃꯅꯥꯁꯦ ꯂꯣꯏ ꯉꯥꯡꯁꯤꯜꯂꯤꯁꯦ ꯌꯦꯡꯉꯨ꯫ ꯃꯅꯥꯁꯦ ꯉꯥꯡꯁꯤꯜꯂꯒ ꯂꯣꯏ ꯀꯦꯜꯂꯦꯕ ꯇꯦꯡꯅꯧ ꯃꯥꯟꯕꯤꯁꯦ ꯇꯨ꯫ ꯍꯥꯟꯅꯗꯤ ꯁꯤ ꯁꯪꯇ꯭ꯔꯤꯛ ꯁꯪꯉꯒ ꯃꯌꯥꯝ ꯐꯖꯔꯒ ꯇꯦꯡꯅꯧ ꯃꯥꯟꯕꯤꯁꯦ ꯃꯄꯥꯟꯁꯨ ꯁꯥꯠ ꯍꯧꯔꯛꯄꯗꯨꯗ ꯄꯥꯟꯗꯣꯔꯦ, ꯀꯨꯏꯗ꯭ꯔꯦ, ꯄꯥꯟꯕ ꯍꯧꯔꯛꯑꯅꯤ, ꯄꯣꯝꯕ ꯍꯧꯔꯛꯑꯦꯅ ꯍꯔꯥꯎꯔꯒ ꯁꯤ ꯃꯅꯥꯁꯦ ꯀꯪꯉ ꯀꯪꯉ ꯍꯧꯖꯤꯛ ꯂꯣꯏ ꯏꯀꯣꯛ ꯏꯀꯣꯛ ꯀꯣꯛ ꯂꯩꯁꯦ ꯌꯦꯡꯉꯣ, ꯃꯅꯥꯁꯦ ꯀꯪꯈ꯭ꯔꯒ ꯁꯨꯃꯥꯏꯅ ꯇꯧꯔꯒ ꯁꯤꯒꯁꯦ ꯌꯦꯡꯉꯣ꯫ ꯇꯨ꯫ ꯁ꯭ꯋꯥꯏꯁꯦ ꯅꯪ ꯅꯨꯡꯁꯥ ꯌꯩꯗꯦ ꯍꯥꯏꯕ꯭ꯔꯣ? ꯅꯨꯡꯁꯥ ꯑꯁꯣꯝ ꯅꯥꯀꯟꯗꯒꯤ ꯐꯥꯎꯖꯤꯜꯂꯛꯑꯦ꯫ ꯇꯨ ꯁꯤꯗꯒ ꯃꯅꯥꯁꯦ ꯌꯦꯡꯉꯣ ꯇꯨ꯫ ꯂꯣꯏꯅꯃꯛ ꯀꯪꯁꯤꯜꯂꯤꯁꯦ ꯌꯦꯡꯉꯣ꯫ ꯇꯨ ꯁꯤꯗꯩꯗ ꯂꯣꯏ ꯀꯪꯁꯤꯜꯂꯦ꯫ ꯁꯤ ꯀꯔꯤꯒꯤꯅꯣ ꯈꯪꯗꯦꯕ꯫ ꯁꯤꯒꯤ ꯃꯊꯛꯁꯤꯕꯨꯗꯤ ꯏꯁꯤꯡ ꯆꯥꯏꯔꯒ ꯑꯗꯨꯝ ꯇꯦꯛꯈꯠꯈꯤꯅꯦꯕꯀꯣ꯫ ꯑꯗꯨ ꯑꯣꯏꯔꯒꯁꯨ ꯃꯌꯥꯝ, ꯃꯅꯥꯁꯦ ꯃꯌꯥꯝ ꯀꯦꯟꯈ꯭ꯔꯦꯕ꯫ ꯑꯗꯣ ꯍꯧꯖꯤꯛ ꯏꯀꯣꯛ ꯀꯣꯛꯑ ꯂꯩꯔꯦ꯫ ꯑꯗꯨ ꯈꯪꯕꯤꯕ ꯌꯥꯎꯔꯒꯗꯤ ꯀꯃꯦꯟꯗ ꯇꯥꯛꯄꯤꯔꯛꯑꯣ꯫ ꯑꯩꯁꯦ ꯑꯅꯧꯕ ꯑꯃꯨꯛ ꯊꯥꯕꯗꯨꯁꯨ ꯍꯧꯖꯤꯛ ꯊꯦꯡꯒꯗ꯭ꯔꯥ ꯈꯪꯗꯦ꯫ ꯑꯗꯨꯅ ꯈꯪꯗꯦ, ꯃꯁꯤꯁꯤꯃ ꯈꯔ ꯋꯥꯈꯜꯁꯦ ꯅꯨꯡꯉꯥꯏꯇ꯭ꯔꯦ꯫ ꯍꯥꯏꯗꯤ ꯄꯣꯠꯁꯦ ꯐꯖꯅ ꯊꯥꯔꯀꯥꯟꯗ ꯄꯥꯟꯗꯣꯔꯦ ꯀꯥꯏꯅ, ꯐꯁꯨ ꯌꯥꯝ ꯐꯔꯦ ꯀꯥꯏꯅ ꯈꯜꯂꯒ ꯃꯔꯛꯇ ꯕꯦꯔꯥ ꯀꯥꯔꯛꯄꯁꯦ ꯌꯥꯝ ꯅꯨꯡꯉꯥꯏꯇꯦꯕ꯫ ꯍꯥꯏꯍꯧꯒꯗꯕ ꯑꯃꯅ ꯀꯩꯅꯣꯁꯤ, ꯁꯤꯒꯤ ꯕꯣꯔꯥꯁꯦ ꯃꯇꯦꯛ ꯑꯃ ꯌꯥꯝ ꯊꯨ ꯊꯨꯅ ꯀꯪꯕ, ꯁꯠ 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 ꯏꯁꯤꯡ ꯆꯥꯏ ꯑꯃ ꯉꯥꯏꯍꯥꯛ ꯂꯩꯔꯒ ꯍꯦꯛꯇ ꯏꯁꯤꯡꯁꯦ ꯀꯪꯉꯒ ꯍꯦꯛꯇ ꯈꯨꯏ ꯂꯩꯔꯝꯕ꯫ ꯑꯗꯨꯗ ꯑꯩꯅ ꯁꯤ ꯃꯊꯛꯁꯤꯗ, ꯕꯣꯔꯥꯁꯤꯒꯤ ꯃꯊꯛꯇ ꯄꯣꯂꯤꯊꯤꯟ ꯑꯃ ꯌꯣꯝꯁꯤꯜꯂ ꯊꯝꯃꯨꯏꯕꯀꯣ, ꯏꯁꯤꯡꯗꯣ ꯈꯤꯇꯪ ꯁ꯭ꯇꯣꯔ ꯇꯧꯅꯕꯅ ꯅꯨꯃꯤꯠ ꯈꯔꯅꯤ ꯊꯝꯃꯨꯏ꯫ ꯑꯗꯨ ꯊꯝꯃꯨꯕꯗꯨꯗ ꯏꯁꯤꯡꯗꯣ ꯆꯠ ꯉꯝꯗꯕꯗꯒꯤ ꯑꯗꯨꯗꯒꯤ ꯇꯧꯔꯤꯕ꯭ꯔꯥ? ꯑꯗꯣ ꯑꯩꯅ ꯂꯧꯗꯤ ꯂꯧꯊꯣꯛꯈ꯭ꯔꯕꯅꯦ꯫ ꯑꯗꯨ ꯑꯣꯏꯕꯗ ꯕꯣꯔꯥꯁꯤꯗꯤ ꯑꯗꯨꯝ ꯃꯥꯗꯤ ꯏꯁꯤꯡꯗꯣ ꯆꯨꯝꯗꯩꯌꯦꯕꯀꯣ꯫ ꯑꯗꯣ ꯁꯨꯝ ꯆꯨꯝꯗꯕꯗꯨꯗ ꯑꯩꯅ ꯊꯨꯅ ꯊꯨꯅ ꯀꯪꯃꯟꯈꯔꯦ, ꯑꯌꯨꯛ ꯆꯥꯏꯔꯝꯕꯁꯦ ꯅꯨꯡꯗꯥꯡ ꯋꯥꯏꯔꯝꯐꯥꯎꯗ ꯄꯪꯈꯨꯏ ꯈꯨꯏ ꯂꯩꯔꯝꯃꯦꯅ ꯑꯩꯅ ꯄꯨꯡꯀꯪ ꯄꯨꯡꯀꯪ ꯀꯪꯕꯗꯨꯗ ꯄꯣꯂꯤꯊꯤꯟꯗꯣ ꯀꯨꯞꯁꯜꯂꯗꯤ ꯈꯔ ꯐꯒꯗ꯭ꯔꯅ ꯑꯗꯨ ꯀꯨꯞꯄꯨꯕꯅꯦꯕ꯫ ꯑꯗꯣ ꯑꯗꯨꯗꯒꯤ ꯇꯧꯔꯤꯕ꯭ꯔꯥ ꯀꯩꯗꯩ ꯇꯧꯔꯤꯅꯣ ꯑꯩ ꯒ꯭ꯌꯥꯟ ꯇꯥꯗ꯭ꯔꯦ꯫ ꯑꯗꯣ ꯑꯗꯨ ꯂꯧꯊꯣꯛꯑ ꯑꯃꯨꯛ ꯌꯦꯡꯒꯦꯅ ꯂꯧꯊꯣꯛꯑꯕꯅꯦ꯫ ꯑꯗꯣ ꯈꯪꯗꯦ, ꯃꯁꯤ ꯃꯥꯒꯤ ꯂꯩꯔꯤꯕ ꯍꯧꯖꯤꯛ ꯐꯤꯕꯝꯁꯤꯗꯗꯤ ꯑꯣꯏꯕꯨ ꯑꯣꯏꯗꯧ ꯃꯥꯟꯁꯤꯜꯂꯛꯇ꯭ꯔꯦ꯫ ꯁꯤꯒꯤ ꯍꯋꯥꯏꯁꯤꯁꯨ ꯑꯁ ꯐꯅꯌꯥꯝ ꯀꯥꯔꯦꯍꯦ, ꯁꯤ ꯈꯪꯍꯧꯗꯦ, ꯖꯔ ꯖꯔ ꯀꯥꯏ, ꯁꯤ ꯌꯧꯔꯦ ꯁꯤꯁꯨ꯫ ꯍꯥꯏꯗꯤ ꯌꯥꯝ ꯊꯨꯏꯌꯦ ꯃꯣꯏꯁꯦ ꯃꯔꯤ ꯀꯥꯕꯗꯤ꯫ ꯁꯤ ꯀꯔꯤ ꯍꯋꯥꯏꯅꯣ ꯑꯩꯁꯨ ꯈꯪꯗꯦ, ꯍꯌꯦꯡ ꯄꯥꯜꯂꯀꯥꯟꯗ ꯎꯠꯂꯛꯑꯒꯦ, ꯑꯗꯨꯒ ꯃꯌꯥꯝꯅ ꯍꯥꯏꯕꯤꯔꯛꯑꯣ ꯑꯗꯨ ꯃꯃꯤꯡꯗꯣ ꯀꯧꯕꯅꯦ꯫ ꯑꯗꯣ ꯑꯩ ꯃꯃꯤꯡꯁꯦ ꯑꯩ ꯅꯤꯡꯁꯤꯡꯕ ꯉꯝꯗ꯭ꯔꯦꯕ꯫ ꯑꯩꯈꯣꯏ ꯁꯤꯒꯤ ꯂꯩꯕꯥꯛꯁꯤꯅ ꯍꯧꯖꯤꯛ ꯀꯪꯍꯜꯂ ꯊꯝꯃꯤꯅꯦ꯫ ꯍꯥꯟꯅ ꯄꯣꯠ ꯊꯥꯔꯝꯕꯗꯣ, ꯁꯧꯒ꯭ꯔꯤ ꯊꯥꯔꯝꯕꯗꯣ, ꯁꯧꯒ꯭ꯔꯤ ꯑꯌꯥꯝꯕ ꯂꯣꯏ ꯐꯨꯛꯇꯠꯂꯦꯕꯀꯣ꯫ ꯑꯗꯨꯒꯤ ꯁꯤꯗꯩꯗ ꯀꯪꯍꯜꯂ ꯊꯝꯃꯤꯅꯦ꯫ ꯁꯤ ꯁꯨꯃꯥꯏꯅ ꯀꯪꯍꯜꯂꯒꯗꯤ ꯊꯔꯣꯏ ꯃꯆꯥꯗꯣ ꯈꯔ ꯐꯩꯌꯦꯕ, ꯅꯠꯇ꯭ꯔꯗꯤ ꯍꯦꯛ ꯆꯣꯠꯄꯗ ꯊꯔꯣꯏ ꯃꯆꯥꯗꯨꯅ ꯈꯥꯡꯉꯝꯗꯕ꯫ ꯑꯗꯣ ꯍꯪꯒꯥꯝ ꯊꯥꯅꯕꯅ ꯁꯤ ꯁꯤꯜꯂꯤꯅꯦ, ꯍꯪꯒꯥꯝ ꯑꯁꯤꯗꯒꯤ ꯆꯥꯔꯥꯁꯦ꯫ ꯑꯗꯨ ꯀꯩꯅꯣ ꯇꯧꯔꯒ ꯍꯧꯖꯤꯛ ꯆꯦꯔꯪ ꯊꯥꯅꯤꯡꯉꯥꯏꯗꯣ, ꯆꯦꯔꯪꯗꯣ ꯈꯔ ꯑꯣꯟꯂꯥꯏꯟꯗ ꯆꯦꯟꯈꯤꯕꯅꯦꯕꯀꯣ꯫ ꯑꯗꯣ ꯃꯣꯏ ꯌꯧꯔꯛꯇꯕ ꯅꯨꯃꯤꯠ ꯅꯤꯅꯤ ꯍꯨꯝꯅꯤ ꯂꯩꯔꯗꯤ ꯌꯧꯔꯛꯑꯅꯤ꯫ ꯑꯗꯨꯒ ꯊꯥꯗꯣꯛꯀꯦꯅ ꯁꯤ ꯐꯖꯅ ꯀꯪꯖꯅꯕꯅ ꯅꯣꯡ ꯅꯤꯅꯤ ꯁꯨꯔꯦ ꯑꯩꯈꯣꯏꯅ ꯐꯧꯔꯤꯁꯦ ꯅꯨꯡꯁꯥꯗ꯫ ꯑꯗꯣ ꯐꯖꯅ ꯐꯧꯗꯣꯛꯑꯒ ꯑꯩꯈꯣꯏ ꯀꯩꯅꯣꯒ ꯂꯩꯕꯥꯛ ꯂꯩꯍꯥꯎꯒ ꯈꯤꯇꯪ ꯌꯥꯟꯁꯤꯟꯕꯤꯔꯒ ꯊꯥꯔꯒꯦꯅ꯫ ꯑꯩꯒꯤ ꯀꯣꯕꯤꯁꯤꯁꯨ ꯇꯨ ꯇꯨ ꯊꯥꯗꯣꯛꯄ ꯌꯥꯕ ꯌꯥꯎꯔꯛꯑꯕꯅꯦꯕ꯫ ꯁꯤ ꯀꯣꯕꯤ ꯐꯨꯟꯒ ꯀꯣꯕꯤ ꯂꯩꯒ ꯑꯩꯅ ꯄꯥꯝꯕꯤ ꯃꯔꯤ ꯃꯉꯥ, ꯃꯔꯤ ꯃꯉꯥ ꯊꯥꯒꯦꯅ ꯍꯨꯟꯕꯅꯦꯕ, ꯌꯥꯝꯅꯗꯤ ꯅꯠꯇꯦ꯫ ꯑꯩꯅ ꯈꯤꯇꯪꯈꯛ ꯊꯥꯒꯦ, ꯖꯒꯥꯁꯨ ꯂꯩꯇꯕꯁꯤꯗ ꯌꯥꯝ ꯍꯨꯟꯖꯟꯕꯗꯤ ꯀꯥꯟꯗꯦꯅ꯫ ꯑꯗꯨ ꯊꯥꯗꯣꯛꯄ ꯌꯥꯕ ꯈꯔ ꯌꯥꯎꯔꯛꯑꯕꯅꯦ꯫ ꯄꯣꯂꯤꯊꯤꯟꯗꯣ ꯍꯦꯛ ꯌꯧꯔꯛꯄꯒ ꯊꯥꯗꯣꯛꯑꯅꯤ꯫ ꯂꯣꯝꯕꯁꯤꯗꯤ ꯍꯧꯗꯦ, ꯍꯧꯗꯅ ꯑꯗꯨꯝ ꯂꯩꯔꯦ꯫ ꯍꯧꯒꯦꯗꯤ ꯅꯍꯥꯟꯅ ꯍꯧꯕ ꯌꯥꯔꯕꯅꯦ, ꯑꯗꯣ ꯎꯄꯥꯏ ꯂꯩꯇꯦ꯫ ꯑꯩꯈꯣꯏ ꯉꯁꯤꯗꯤ ꯅꯨꯡꯗꯥꯡ ꯃꯝꯗꯤ ꯃꯝꯃꯦ, ꯑꯗꯨꯗ ꯀꯩꯅꯣ, ꯉꯥ ꯃꯆꯥ ꯑꯝꯇꯪ ꯂꯧꯈꯤꯁꯤꯔꯅ ꯂꯥꯛꯄꯅꯦ, ꯉꯥ ꯑꯍꯤꯡꯕꯗꯣ꯫ ꯑꯗꯣ ꯉꯁꯤꯒꯤ ꯉꯥ ꯑꯍꯤꯡꯕꯁꯦ ꯀꯩꯅꯣ ꯇꯧꯋꯦ, ꯌꯥꯝ ꯄꯤꯛꯑꯦ꯫ ꯀꯩꯅꯣꯐꯧ ꯌꯧꯗꯦ, ꯀꯦꯖꯤ ꯃꯈꯥꯏꯐꯧ ꯇꯥꯗꯦꯕ꯫ ꯑꯗꯣ ꯉꯥ ꯃꯆꯥ ꯑꯅꯤ ꯂꯧꯕꯗꯨꯅ ꯒ꯭ꯔꯥꯝ 600 ꯈꯔꯗꯤ ꯍꯦꯟꯕ, ꯀꯦꯖꯤꯗꯤ ꯐꯥꯗꯕ, ꯑꯗꯨꯒ ꯀꯦꯖꯤ ꯃꯈꯥꯏꯗꯤ ꯈꯔ ꯍꯦꯟꯕ꯫ ꯑꯩꯈꯣꯏ ꯍꯦꯛ ꯍꯦꯛ ꯂꯧꯐꯝꯗꯣ ꯑꯁꯣꯟ ꯃꯇꯥꯏ ꯂꯩꯔꯦꯕ, ꯑꯩꯈꯣꯏꯅ ꯃꯃꯥꯡ ꯂꯩꯔꯤꯅ ꯑꯁꯣꯟ ꯃꯇꯥꯏꯒꯤꯗꯤ꯫ ꯑꯗꯣ ꯉꯁꯤꯗꯤ ꯃꯥ ꯀꯩꯅꯣ ꯇꯧꯔꯦꯕ, ꯉꯥ ꯑꯍꯤꯡꯕ ꯌꯥꯎꯍꯧꯗꯕ, ꯑꯇꯩꯕꯨꯗꯤ ꯌꯥꯎꯍꯧꯕ꯫ ꯑꯗꯣ ꯑꯩꯈꯣꯏꯅ ꯑꯁꯤꯕꯗꯣ ꯆꯥꯕꯗꯣ ꯇꯜꯂꯦꯅ꯫ ꯍꯥꯏ꯫ ꯍꯥꯏ꯫ ꯉꯁꯤꯒꯤ ꯃꯃꯥ ꯀꯠꯊꯣꯛꯑ ꯌꯥꯔꯦ, ꯕꯕꯥ ꯀꯠꯊꯣꯛꯑ ꯌꯥꯔꯦ꯫ ꯉꯥ ꯌꯣꯟꯐꯝꯁꯦ ꯑꯗꯨꯝ ꯁꯤꯗꯩꯅ ꯇꯔꯦꯠ, ꯀꯌꯥ ꯁꯨꯔꯦ? ꯋꯥꯟ, ꯑꯅꯤ, ꯑꯍꯨꯝ, ꯃꯔꯤ, ꯁꯤꯗꯤ ꯌꯦꯟꯈꯛ ꯌꯣꯜꯂꯦ꯫ ꯃꯔꯤ, ꯃꯉꯥ꯫ ꯉꯁꯤꯗꯤ ꯉꯥ ꯌꯣꯟꯐꯝꯁꯦ ꯃꯉꯥ, ꯌꯦꯟ ꯊꯥꯗꯕꯤꯗꯅꯤꯀꯣ꯫ ꯂꯩꯔꯝꯒꯅꯤ ꯀꯩꯅꯣ, ꯁ꯭ꯋꯥꯏꯗ ꯂꯥꯛꯀꯅꯤ꯫ ꯁꯤꯗ ꯌꯦꯡꯉꯨ, ꯉꯥꯀ꯭ꯔꯥ꯫ ꯁꯤꯅ ꯉꯥꯀ꯭ꯔꯥ ꯑꯍꯤꯡꯕ꯫ ꯆꯞ ꯃꯥꯟꯅꯩ꯫ ꯍꯧꯖꯤꯛꯇꯤ ꯅꯕꯔꯥꯇ꯭ꯔꯁꯨ ꯍꯧꯔꯦꯗꯅ ꯃꯌꯥꯡꯒꯤ, ꯑꯗꯨꯅ ꯃꯣꯏ ꯁꯥ ꯉꯥꯁꯨ ꯆꯥꯗꯕꯅꯤꯅ ꯉꯥꯁꯦ ꯂꯥꯛꯄꯒꯤ ꯆꯥꯡꯁꯦ ꯈꯔ ꯍꯟꯊꯔꯦꯕ꯫ ꯍꯥꯏꯗꯤ ꯂꯩꯕꯤꯅꯕ ꯃꯤꯗꯣ ꯌꯥꯝꯗ꯭ꯔꯦꯗꯅ, ꯃꯣꯏ ꯂꯥꯏꯒꯤ ꯃꯇꯝ ꯑꯣꯏꯈ꯭ꯔꯕꯅꯤꯅ꯫ ꯑꯗꯨꯅ ꯑꯩꯅ ꯁꯤꯒꯤ ꯉꯥꯒꯤ ꯕꯣꯛꯁꯁꯦ, ꯁꯤ ꯃꯣꯏ ꯌꯣꯟꯕ꯭ꯔꯥ, ꯀꯌꯥ ꯀꯌꯥꯗ ꯌꯣꯜꯂꯤ, ꯌꯣꯜꯂꯒꯗꯤ ꯍꯪꯕ꯫ ꯑꯗꯨ ꯁꯤꯗꯒ ꯃꯣꯏ ꯕꯣꯛꯁ ꯊꯝꯃꯤꯁꯦ꯫ ꯃꯣꯏꯅ ꯌꯣꯟꯗꯤ ꯌꯣꯜꯂꯦꯅ ꯍꯥꯏꯌꯦ, ꯀꯩꯗꯧꯅꯕꯅꯣꯅ ꯍꯪꯉꯦ꯫ ꯑꯩꯅ ꯄꯣꯠ ꯆꯩ ꯊꯥꯅꯕ ꯈꯣꯠꯅꯕ꯫ ꯆꯄꯤ ꯑꯃꯒ 100 ꯆꯄꯤ ꯑꯃꯒ 20 ꯆꯄꯤ ꯑꯃꯒ ꯍꯜꯂꯛꯀꯦ ꯇꯧꯔꯤꯕ꯫ ꯑꯗ ꯑꯩꯅ ꯕꯣꯛꯁꯁꯦ ꯀꯌꯥ ꯀꯌꯥꯗ ꯌꯣꯜꯂꯤ ꯍꯥꯏꯕꯗ, ꯃꯥꯅ ꯃꯃꯜꯁꯦ ꯃꯥꯟꯅꯗꯦ꯫ ꯂꯨꯄꯥ 100ꯗ ꯌꯣꯟꯕꯁꯨ ꯌꯥꯎꯋꯤ, 150ꯗ ꯌꯣꯟꯕꯁꯨ ꯌꯥꯎꯋꯤ꯫ ꯁꯤ ꯉꯥꯒꯤ ꯕꯣꯛꯁꯁꯤ ꯀꯌꯥ ꯄꯤꯅꯕꯅꯣ ꯑꯩꯗꯤ ꯈꯪꯗꯦ, ꯑꯗꯣ ꯑꯗꯨꯗꯤ ꯇꯥꯡꯃꯟꯕ꯭ꯔꯥ ꯈꯜꯂꯦ ꯑꯩ ꯋꯥꯈꯜꯗ꯫ ꯇꯨ ꯑꯩꯈꯣꯏ ꯍꯧꯖꯤꯛ ꯅꯕꯔꯥꯇ꯭ꯔ ꯑꯣꯏꯕꯒꯤꯀꯣ, ꯑꯩꯈꯣꯏ ꯃꯅꯥꯛꯀꯤ ꯃꯟꯗꯤꯔꯗꯨꯅꯦꯕ꯫ ꯃꯃꯥꯡꯗ ꯑꯩꯈꯣꯏꯅ ꯈꯣꯏꯔꯝꯕ ꯁꯣꯝꯗ ꯁꯤꯅ ꯁꯥꯏ ꯕꯕꯥꯒꯤ ꯃꯟꯗꯤꯔ꯫ ꯍꯧꯖꯤꯛꯇꯤ ꯃꯟꯗꯤꯔꯁꯤꯡꯁꯦ ꯂꯣꯏꯅꯃꯛ ꯀꯦꯔ ꯀꯦꯔ ꯂꯩꯔꯦ ꯍꯥꯏꯇꯥꯔꯦ, ꯂꯥꯏꯒꯤ ꯃꯇꯝ ꯑꯣꯏꯕꯒꯤ꯫ ꯑꯗꯨ ꯐꯣꯟꯁꯤꯗꯗꯤ ꯀꯌꯥ ꯐꯖꯕ ꯋꯥꯠꯂꯦ, ꯂꯥꯏꯠꯁꯦ꯫ ꯑꯁꯦꯡꯕꯗꯗꯤ ꯌꯥꯝ ꯐꯖꯅ ꯉꯥꯟꯅ ꯎꯏ꯫ ꯁꯤꯗ ꯃꯟꯗꯤꯔ ꯃꯅꯨꯡꯗ ꯂꯩꯔꯦ꯫ ꯁꯤꯗꯅ ꯃꯃꯥꯒ ꯊꯣꯏꯊꯣꯏꯒ ꯆꯠ ꯂꯩꯔꯦ꯫ ꯁꯤꯗ ꯂꯥꯏ ꯂꯩꯔꯦ, ꯏꯁꯣꯔꯒꯤ꯫ ꯑꯩꯈꯣꯏꯒꯤ ꯃꯀꯣꯟꯁꯨ ꯌꯧꯔꯛꯑꯦ꯫ ꯁꯤꯅ ꯑꯩꯈꯣꯏ ꯃꯃꯥꯡꯒꯤ ꯄꯥꯔꯛꯇꯣ꯫ ꯑꯗꯨ ꯁꯤꯗ ꯑꯩꯁꯨ ꯉꯁꯥꯏꯗꯩ ꯍꯛꯆꯥꯡ ꯈꯔ ꯋꯥꯏꯑꯦꯅ ꯇꯧꯕ, ꯁꯤꯂꯥꯁꯨ ꯃꯁꯥꯁꯦ ꯃꯥꯏꯕ ꯑꯍꯥꯎ ꯆꯥꯗꯕꯗꯒꯤ ꯄꯠꯊꯔꯤ꯫ ꯑꯩꯗꯤ ꯕꯖꯥꯔ ꯆꯠꯂꯨꯔꯗꯤ ꯁꯤ ꯉꯥꯛꯇꯅꯤ ꯀꯩꯅꯣ꯫ ꯑꯗꯣ ꯉꯁꯤꯗꯤ ꯑꯩꯈꯣꯏ ꯀꯩꯅꯣ, ꯑꯩꯈꯣꯏ ꯇꯦꯅꯧ ꯃꯥꯟꯕꯤꯁꯨ ꯐꯤꯕꯝ ꯁꯣꯛꯑꯦꯅ ꯋꯥꯈꯜ ꯌꯥꯝ ꯅꯨꯡꯉꯥꯏꯇꯕꯗꯨꯗ ꯍꯛꯆꯥꯡꯒꯁꯦ ꯕ꯭ꯔ ꯕ꯭ꯔ ꯄꯠꯊꯔꯦꯅ ꯈꯖꯤꯛꯇꯪ ꯑꯦꯅꯔꯖꯤ ꯍꯥꯞꯄ ꯌꯥꯕ꯭ꯔꯥ ꯌꯦꯡꯒꯦꯅꯀꯣ꯫ ꯋꯥꯈꯜꯗꯤ ꯅꯨꯡꯉꯥꯏꯇꯔꯦ꯫ ꯉꯥ ꯃꯆꯥ ꯑꯝꯇꯪ ꯂꯧꯔꯨꯔꯦ꯫ ꯅꯪ ꯊꯣꯡꯅꯕ ꯉꯥꯁꯦ ꯀꯔꯝꯕꯅꯣ? ꯁꯣꯝ ꯅꯥꯀꯟꯒꯤꯗꯣ꯫ ꯁꯤꯅꯤ ꯂꯧꯔꯤꯁꯦ꯫ ꯆꯥꯎꯋꯦ ꯌꯥꯝꯗꯦꯗ꯫ ꯉꯥ ꯌꯥꯝꯕ ꯅꯠꯇꯦꯗ, ꯀꯦꯖꯤ 1 ꯐꯥꯕ ꯅꯠꯇꯦ, ꯀꯦꯖꯤ ꯃꯈꯥꯏꯗꯤ ꯈꯔ ꯀꯜꯂꯦꯀꯣ꯫ ꯉꯥꯗꯣ ꯑꯄꯤꯛꯄ ꯉꯥꯛꯇ꯫ ꯉꯥ ꯃꯆꯥ ꯑꯅꯤ ꯂꯧꯔꯛꯄꯗꯨ ꯒ꯭ꯔꯥꯝ 600ꯀ ꯈꯔ, 700 ꯃꯌꯥꯔ ꯀꯩꯅꯣꯝ ꯑꯣꯏꯈꯤꯕꯅꯦꯕꯀꯣ꯫ ꯅꯪ ꯒ꯭ꯔꯥꯝ 700 ꯍꯥꯏꯗꯨꯅꯦ꯫ ꯑꯗꯣ ꯁꯤ ꯂꯣꯏ ꯊꯣꯡꯉꯣꯏ, ꯁꯣꯝꯒꯤ ꯀꯩꯅꯣꯁꯤꯅ ꯇꯥꯎꯔ ꯊꯝꯕꯤꯒꯦ, ꯊꯣꯏꯊꯣꯏꯒꯤꯁꯨ ꯑꯣꯏꯕ, ꯁꯣꯝꯒꯤ ꯃꯆꯥ ꯃꯆꯥꯁꯤꯅ ꯊꯣꯡꯒꯦ꯫ ꯁꯤꯒꯤ ꯁꯤꯂꯥꯗꯤ ꯉꯥ ꯆꯥꯗ꯭ꯔꯁꯨ ꯌꯥꯏꯌꯦ, ꯑꯗꯨ ꯃꯥ ꯁꯤ ꯃꯥ ꯄꯥꯏꯔꯤꯕ ꯍꯩꯔꯤꯕꯣꯞꯁꯦ ꯌꯥꯎꯔꯗꯤ ꯌꯥꯔꯦ꯫ ꯈꯔ ꯌꯥꯝ ꯊꯥꯛꯀꯦ ꯑꯩ꯫ ꯍꯩꯔꯤꯕꯣꯞ ꯉꯥꯛꯇꯅꯦ ꯃꯥꯗꯤ꯫ ꯑꯩꯈꯣꯏꯗꯤ ꯏꯟꯖꯥꯡꯁꯦ ꯃꯅꯝ ꯅꯨꯡꯁꯤꯌꯦꯕꯀꯣ, ꯍꯩꯔꯤꯕꯣꯞ ꯊꯥꯕꯁꯦ꯫ ꯑꯗꯣ ꯍꯩꯔꯤꯕꯣꯞ ꯑꯣꯏꯅ ꯆꯥꯁꯟꯕꯗꯤ ꯍꯩꯅꯗꯦꯕ꯫ ꯑꯗꯣ ꯃꯥꯗꯤ ꯍꯩꯔꯤꯕꯣꯞꯁꯦ ꯌꯥꯝ ꯄꯥꯝꯅ ꯆꯥꯕ꯫ ꯑꯗꯣ ꯉꯁꯤ ꯋꯥꯈꯜ ꯅꯨꯡꯉꯥꯏꯇꯕꯁꯦ ꯈꯤꯇꯪ ꯀꯣꯛꯄ ꯌꯥꯕ꯭ꯔꯥ ꯌꯦꯡꯒꯦ, ꯈꯤꯇꯪ ꯄꯥꯡꯒꯜ ꯀꯟꯈꯠꯄ ꯌꯥꯕ꯭ꯔꯥ ꯌꯦꯡꯒꯦ, ꯋꯥꯈꯜ ꯁꯣꯟꯊꯔꯛꯑꯦꯅ ꯉꯥ ꯃꯆꯥꯁꯤꯃ ꯊꯣꯡꯒꯦ ꯇꯧꯔꯤꯕꯅꯤ꯫ ꯑꯗꯣ ꯉꯁꯥꯏꯁꯦ ꯑꯩꯈꯣꯏ ꯁꯨꯝ ꯐꯝꯃꯝꯕꯩꯗꯨꯗ ꯉꯥ ꯊꯣꯡꯕ ꯐꯖꯕ ꯑꯃ ꯚꯤꯗꯤꯑꯣꯗ ꯌꯥꯎꯔꯛꯑꯦ꯫ ꯆꯥꯛꯀꯧꯕꯩꯅꯦꯅ ꯑꯣꯖꯥꯗꯤ ꯈꯥꯡꯗꯨꯗ ꯈꯪꯗꯦ꯫ ꯍꯦꯛꯇ ꯌꯦꯡꯕꯗ ꯌꯥꯝ ꯐꯖꯕ꯫ ꯑꯗꯨ ꯌꯥꯝ ꯁꯤꯂꯥꯅ ꯊꯣꯡꯅꯤꯡꯉꯦ꯫ ꯑꯗꯨ ꯎꯔꯨꯕꯗꯩ ꯉꯥ ꯈꯪꯊꯣꯡ ꯊꯣꯡꯅꯤꯡꯉꯦ, ꯃꯥ ꯉꯥ ꯆꯥꯅꯤꯡꯕꯗꯤ ꯅꯠꯇꯦ꯫ ꯑꯗꯨ ꯅꯪ ꯍꯣꯔꯦꯟ ꯆꯥꯒꯗ꯭ꯔꯣ? ꯑꯩ ꯆꯥꯗꯣꯏꯅꯤ ꯀꯩꯅꯣ, ꯑꯩ ꯊꯣꯡꯉꯕꯅꯤꯅ꯫ ꯀꯩꯅꯣ ꯅꯪ ꯊꯣꯡꯅꯤꯡ ꯅꯠꯇꯦ, ꯀꯀꯥꯗꯤ ꯅꯥꯔꯤꯗꯨꯗꯤ꯫ ꯇ꯭ꯔꯥꯏꯒ꯭ꯂꯤꯁꯔꯥꯏꯠ ꯋꯥꯡꯉꯦ ꯅꯪꯒꯤꯗꯤ꯫ ꯑꯩꯅ ꯏꯔꯣꯜꯂꯦ, ꯆꯥꯛꯃꯥꯏꯗ ꯉꯥꯟꯈ꯭ꯔꯕꯅꯦ꯫ ꯑꯗꯨꯒ ꯊꯕꯤ ꯁꯂꯥꯗꯀꯨꯝꯕꯒ ꯆꯥꯔꯅꯤ꯫ ꯉꯥꯁꯤꯅ ꯕ꯭ꯂꯦꯁꯤꯒ ꯑꯩ, ꯕ꯭ꯂꯦꯁꯤꯒꯤꯗꯤ ꯑꯩꯅ, ꯃꯥꯗꯤ ꯑꯊꯣꯡꯕꯗꯤ ꯄꯥꯛ ꯆꯥꯎ ꯌꯥꯗꯦ ꯍꯧꯖꯤꯛꯀꯥꯟꯗꯤ, ꯀꯔꯤ ꯋꯥꯈꯜꯅꯣ ꯈꯪꯗꯦ꯫ ꯇꯥꯎꯔ ꯊꯝꯕꯤꯌꯣ, ꯑꯇꯥꯎꯕꯗꯤ ꯉꯥꯏꯍꯥꯛ ꯂꯩꯔꯒ ꯁꯨꯝ ꯇꯞ ꯇꯞ ꯄꯤꯖꯔꯦꯗ꯫ ꯌꯦꯡꯉꯣ, ꯃꯃꯤꯠ ꯌꯥꯎꯔꯦ, ꯃꯃꯤꯠ ꯂꯧꯊꯣꯛꯅꯗꯧꯔꯣ ꯁꯤꯗ? ꯁꯤ ꯇꯔꯨ ꯇꯔꯨ ꯌꯦꯡꯉꯦ꯫ ꯑꯁ, ꯇꯜꯂꯦ꯫ ꯌꯥꯝ ꯍꯥꯏꯖꯤꯜꯂꯛꯀꯅꯣꯕ꯫ ꯇꯨ, ꯁꯤꯂꯥ ꯀꯥꯏ ꯆꯠꯈ꯭ꯔꯦ? ꯀꯣꯏꯊꯤ ꯊꯤꯔꯦ꯫ ꯁꯨꯝ ꯍꯥꯏꯔꯛꯑꯗꯤ ꯑꯩ ꯆꯥꯕꯗ ꯍꯪꯒꯣꯏ ꯍꯥꯏꯕ꯫ ꯉꯁꯤꯁꯦ ꯃꯣꯔꯣꯛ ꯈꯤꯇꯪ ꯁꯥꯇꯛꯅ ꯊꯣꯡꯒꯦ꯫ ꯑꯗꯨꯒ ꯅꯪ ꯍꯣꯔꯦꯟ ꯄꯨꯛ ꯁꯥꯎꯒꯠꯂꯛꯑꯦꯅ ꯐ꯭ꯔꯪ ꯐ꯭ꯔꯪ ꯆꯣꯡꯒꯦ ꯍꯥꯏꯔꯣ? ꯑꯩꯈꯣꯏ ꯅꯠꯇꯦꯗ, ꯅꯍꯥꯟꯈꯩ ꯀꯩꯁꯨ ꯁꯥꯗꯦꯗꯅ꯫ ꯑꯗꯨ ꯈꯤꯇꯪ ꯁꯥꯍꯟꯒꯦ ꯍꯥꯏꯕ꯫ ꯑꯩꯈꯣꯏꯅ ꯃꯣꯔꯣꯛꯄꯨ ꯀꯌꯥꯝꯕꯨ ꯁꯥꯅꯤ? ꯑꯩꯈꯣꯏ ꯃꯣꯔꯣꯛꯁꯤꯗꯤ ꯃꯣꯔꯣꯛ ꯌꯥꯝ꯫ ꯃꯌꯥꯝ, ꯑꯩꯈꯣꯏ ꯁꯤꯗꯗꯤ ꯀꯩꯅꯣꯁꯦ, ꯈꯥꯃꯦꯟ ꯑꯁꯤꯟꯕꯁꯦ ꯍꯧꯖꯤꯛ ꯂꯨꯄꯥ 80ꯗꯒꯤꯅ 100 ꯐꯥꯎ ꯃꯅꯨꯡꯗ ꯄꯤꯔꯦ꯫ 80 ꯄꯤꯕꯁꯨ ꯌꯥꯎꯋꯦ, 80 ꯈꯔ ꯍꯦꯜꯂꯞ ꯇꯧꯕꯁꯨ ꯌꯥꯎꯋꯦ꯫ ꯑꯗꯨ ꯑꯇꯩ ꯑꯇꯩ ꯖꯒꯥꯗꯗꯤ ꯀꯌꯥꯝ ꯄꯤꯅꯔꯤꯒꯦ, ꯑꯗꯨ ꯈꯔ ꯍꯥꯏꯕꯤꯔꯛꯑꯣ꯫ ꯇꯥꯡꯈꯠꯂꯕ ꯃꯥꯜꯂꯦ꯫ ꯍꯧꯖꯤꯛ ꯈꯔ ꯇꯥꯡꯈꯠꯂꯛꯑꯦ꯫ ꯑꯗꯨꯅ ꯑꯩꯒꯤ ꯌꯨꯝꯒꯤ ꯈꯥꯃꯦꯟ ꯑꯁꯤꯟꯕ ꯃꯆꯥ ꯆꯦꯔꯤ ꯇꯃꯥꯇꯔꯁꯦ ꯌꯥꯝ ꯊꯨꯅ ꯍꯧꯍꯟꯗꯕ ꯌꯥꯗ꯭ꯔꯦ꯫ ꯇꯥꯡꯉꯦꯕ꯫ ꯈꯥꯃꯦꯟ ꯑꯁꯤꯟ ꯇꯥꯡꯉꯤꯉꯩꯁꯤꯗ ꯑꯝꯇ ꯁꯠ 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 ꯐꯧꯔꯒ ꯆꯥꯍꯧꯒꯦ ꯇꯧꯅꯤ꯫ ꯑꯩꯗꯤ ꯉꯥꯁꯦ ꯇꯥꯎꯔ ꯅꯪ ꯑꯗꯨ ꯃꯩꯈꯦꯠ ꯁꯤꯖꯤꯟꯅꯩꯗꯣ ꯂꯥꯏꯇꯔꯗꯤ? ꯂꯥꯏꯇꯔ ꯂꯩꯌꯦ꯫ ꯑꯩ ꯁꯤꯗ ꯂꯩꯕꯗꯣ ꯂꯧꯊꯣꯛꯄ ꯇꯟꯗꯅ ꯁꯤꯗ ꯂꯩꯔꯝꯃꯦꯅ ꯁꯤ ꯑꯗꯨꯝ ꯇꯧꯔꯕ꯫ ꯑꯣ꯫ ꯍꯌꯦꯡꯗꯩ ꯁꯤꯖꯤꯟꯅꯔꯒꯦ꯫ ꯑꯩꯈꯣꯏ ꯃꯃꯥꯡꯒꯤ ꯒ꯭ꯌꯥꯁ ꯂꯥꯏꯇꯔꯗꯨ ꯌꯥꯈꯤꯗꯕ, ꯑꯗꯨ ꯌꯥꯈꯤꯗꯕꯗꯨꯗꯒꯤ ꯑꯃꯨꯛ ꯉꯁꯤ ꯂꯩꯔꯛꯄ ꯃꯔꯛꯁꯤꯗ ꯈꯔ ꯂꯩꯔꯨꯗꯅ ꯃꯩꯈꯦꯠꯁꯦ ꯑꯃꯨꯛ ꯁꯤꯖꯤꯟꯅꯔꯦ꯫ ꯑꯗꯣ ꯉꯁꯤ, ꯉꯔꯥꯡ ꯂꯩꯔꯛꯄꯅꯤ꯫ ꯑꯗꯣ ꯉꯔꯥꯡ ꯂꯩꯔꯛꯄꯗꯨ ꯒ꯭ꯌꯥꯁ ꯂꯥꯏꯇꯔ ꯂꯩꯔꯛꯄꯒꯤ ꯁꯪꯒꯥꯕ ꯑꯣꯏꯅ ꯉꯥ ꯊꯣꯡꯒꯦꯅ ꯇꯧꯔꯤ꯫ ꯒ꯭ꯌꯥꯁ ꯂꯥꯏꯇꯔꯗꯤ ꯁꯤꯖꯤꯟꯅ ꯑꯗꯣ ꯒ꯭ꯌꯥꯁ ꯂꯥꯏꯇꯔ ꯁꯤꯖꯤꯟꯅꯔꯝꯗ꯭ꯔꯦꯕ ꯃꯥꯅ꯫ ꯑꯩꯈꯣꯏ ꯂꯝꯕꯣꯏꯕ ꯃꯆꯨꯁꯦ, ꯑꯁ, ꯁꯤꯂꯥ, ꯁꯤꯒꯤ ꯚꯤꯗꯤꯑꯣꯁꯤꯗꯗꯤ ꯃꯆꯨꯁꯦ ꯍꯦꯛꯇ ꯃꯩ ꯇꯥꯔꯦ꯫ ꯀꯗꯥꯏꯗ? ꯐꯖꯩꯗꯨꯗꯤ꯫ ꯐꯖꯩꯌꯦ, ꯑꯗꯨ ꯁꯨꯃꯥꯏꯅ ꯇꯧꯕꯤꯗꯅ ꯈꯔ ꯑꯃꯨꯛ ꯄꯥꯝ ꯃꯥꯜꯂꯦ꯫ ꯑꯩꯅ ꯄꯩꯔꯞ ꯅꯝꯕꯁꯦ ꯍꯦꯛꯇ ꯃꯆꯨꯁꯦ ꯃꯩ ꯇꯥꯔꯦ꯫ ꯐꯗꯤꯒꯣꯝ ꯇꯥꯏꯃꯤꯡ ꯌꯧꯔꯝꯃꯤꯅ ꯑꯩꯈꯣꯏ ꯆꯥꯕꯗ ꯃꯈꯥ ꯇꯥꯕꯗꯨ ꯎꯠꯆꯔꯛꯑꯒꯦꯀꯣ ꯃꯌꯥꯝ꯫ ꯊꯨꯝ ꯃꯣꯔꯣꯛ ꯅꯝꯕ꯭ꯔꯥ ꯍꯥꯟꯅ ꯌꯦꯡꯒꯦꯀꯣ, ꯏꯟꯖꯥꯡ ꯃꯍꯤꯁꯦ꯫ ꯅꯝꯃꯦ, ꯅꯝꯃꯦ꯫ ꯅꯪꯅ ꯃꯣꯔꯣꯛ ꯈꯤꯇꯪ ꯁꯥꯔꯞ ꯍꯥꯏꯕꯗꯣ, ꯃꯣꯔꯣꯛꯁꯨ ꯁꯥꯔꯦ꯫ ꯁꯦ, ꯀꯩꯅꯣꯁꯦ ꯇꯧꯔꯒ ꯏꯔꯣꯝꯕꯗꯨꯅ ꯃꯣꯔꯣꯛ ꯁꯥꯍꯟꯗ꯭ꯔꯕꯅꯤ꯫ ꯏꯔꯣꯝꯕꯗꯨꯅ ꯍꯦꯟꯅ ꯅꯝꯃꯦꯕ꯫ ꯏꯔꯣꯝꯕꯅꯦ ꯇꯨ꯫ ꯂꯥꯏꯋꯥ ꯑꯀꯪꯕꯗꯣ꯫ ꯂꯥꯏꯋꯥ ꯈꯤꯇꯪ ꯀꯪꯍꯜꯂ ꯊꯥꯕꯤꯔꯛꯄꯗꯣ ꯁꯅꯥ ꯇꯥꯈ꯭ꯔꯦ꯫ ꯗꯦꯁꯤꯒꯤ ꯑꯝꯇ ꯅꯝꯃꯣꯌꯦ꯫ ꯍꯥꯎꯕ꯭ꯔꯥ? ꯏꯆꯥꯗꯤ ꯊꯕꯤꯒ ꯑꯣꯏꯅ ꯆꯥꯔꯕ? ꯑꯝꯇ ꯑꯣꯏ ꯌꯦꯡꯉꯛꯎꯅꯦ꯫ ꯚꯦꯔꯤ ꯒꯨꯗ꯫ ꯌꯥꯔꯦꯀꯣ? ꯆꯥꯛꯈꯨꯝ ꯐꯖꯕ ꯑꯃꯅꯤ ꯆꯥꯔꯤꯁꯦ꯫ ꯉꯥ ꯃꯔꯨꯝꯒ꯫ ꯏꯔꯣꯟꯕ ꯍꯥꯎꯋꯦ꯫ ꯅꯪꯒꯤ ꯑꯌꯥꯝꯕꯅꯤ ꯏꯔꯣꯟꯕꯗꯣ ꯏꯕꯨꯡꯉꯣ꯫ ꯑꯩ ꯑꯌꯥꯝꯕꯅ ꯅꯪꯒꯤ ꯈꯜꯂꯒꯅꯦ ꯑꯩꯅ ꯏꯔꯣꯜꯂꯤꯁꯦ꯫ ꯑꯃꯗꯨꯗꯤ ꯉꯥꯔꯧ ꯑꯣꯏꯅ ꯆꯥꯅꯕ꯫ ꯌꯥꯝ ꯍꯦꯟꯅ ꯀꯩꯁꯨ ꯆꯥꯗꯕꯁꯨ ꯂꯩꯇꯦ꯫ ꯌꯥꯔꯦ, ꯌꯥꯔꯦ꯫ ꯃꯥ ꯈꯤꯇꯪꯒ ꯆꯥꯈꯣ꯫ ꯅꯪ ꯈꯥꯡ ꯉꯝꯃꯤꯕꯣ? ꯉꯝꯗ꯭ꯔꯦ, ꯑꯗꯨꯏꯁꯨ ꯏꯄꯨꯔꯣꯏꯕꯒꯤꯗꯃꯛꯇꯗꯤ ꯃꯌꯥꯝ ꯂꯣꯏ ꯈꯥꯡꯅꯔꯤꯁꯤꯗꯤ, ꯑꯩꯁꯨ ꯈꯥꯡꯕ ꯅꯪ ꯇꯥꯔꯦ꯫ ꯑꯗꯨꯗ ꯅꯇꯤꯟ ꯑꯣꯔꯣ ꯇꯥꯏ ꯈꯥꯡꯕꯗ ꯌꯦꯡ ꯉꯝꯗꯦꯕ꯫ ꯇꯤꯟꯗꯤ ꯁꯨꯡꯇꯥ ꯇꯥꯔꯛꯑꯣꯏ꯫ ꯏꯔꯣꯟꯕꯁꯦ ꯍꯥꯎꯋꯦ꯫ ꯍꯥꯏꯗꯤ ꯉꯥ ꯊꯣꯡꯕꯗ ꯃꯣꯔꯣꯛ ꯈꯤꯇꯪ ꯁꯥꯍꯟꯈ꯭ꯔꯕꯅꯤꯅ ꯏꯔꯣꯟꯕꯗꯣ ꯁꯥꯍꯟꯗ꯭ꯔꯕ꯫ ꯑꯩꯗꯤ ꯃꯣꯔꯣꯛ ꯆꯥꯗꯕꯅꯤꯅ ꯏꯔꯣꯟꯕꯁꯦ ꯆꯞ ꯆꯥꯏꯕꯀꯣ꯫ ꯏꯔꯣꯟꯕꯁꯦ ꯐꯖꯅ ꯇꯣꯠꯈꯥꯏꯔ ꯆꯥꯏꯌꯦ꯫ ꯑꯗꯨꯅꯦ ꯏꯔꯣꯟꯕꯗꯣ ꯆꯥꯎ꯫ ꯀꯅꯥꯒꯨꯝꯕ ꯑꯃꯅ ꯄ꯭ꯂꯦꯠ ꯈꯨꯠꯅ ꯄꯥꯏꯔꯒ ꯆꯥꯕꯗꯤ ꯅꯨꯡꯉꯥꯏꯇꯦꯅ ꯍꯥꯏꯕꯤꯔꯛꯄꯁꯨ ꯌꯥꯎꯋꯦꯕꯀꯣ꯫ ꯑꯗ ꯈꯨꯠꯅ ꯄꯥꯏꯁꯦ ꯑꯇꯩꯒꯤ ꯅꯠꯇꯦꯗ, ꯚꯤꯗꯤꯑꯣꯁꯤꯗ ꯌꯦꯡꯕ ꯅꯨꯡꯉꯥꯏꯅꯕꯅ ꯑꯩꯈꯣꯏꯅ ꯄꯥꯏꯕꯅꯦꯕ꯫ ꯚꯤꯗꯤꯑꯣ ꯅꯝꯕ ꯂꯣꯏꯔꯕꯨꯗꯤ ꯃꯈꯥ ꯊꯝꯅꯦꯕꯀꯣ꯫ ꯍꯥꯏꯗꯤ ꯆꯥꯛ ꯆꯥꯕꯁꯤ ꯎꯅꯕꯅ ꯑꯃꯨꯛ ꯂꯣꯏꯅꯃꯛ ꯎꯅꯕ ꯍꯣꯠꯅꯔꯗꯤ ꯊꯥꯞꯇꯣꯛꯄ ꯌꯥꯝꯅ ꯚꯤꯗꯤꯑꯣꯁꯦ ꯉꯥꯡꯕ ꯃꯈꯣꯟ ꯇꯥꯗꯕ꯫ ꯑꯗꯨꯒꯤꯅꯤ ꯃꯌꯥꯝ ꯋꯥꯔꯧꯕꯤꯕ ꯌꯥꯗꯦ, ꯚꯤꯗꯤꯑꯣ ꯈꯛꯇꯒꯤꯅꯤ ꯑꯩꯈꯣꯏꯅ ꯈꯨꯠꯅ ꯄꯥꯏꯁꯦ꯫ ꯃꯇꯥꯡ ꯑꯁꯤꯗ ꯂꯣꯏꯁꯤꯟꯖꯔꯒꯦ꯫ ꯌꯥꯔꯕꯣ?